ꯏꯟꯗꯤꯌꯥꯒꯤ ꯑꯋꯥꯡ ꯅꯣꯡꯄꯣꯛ ꯁ꯭ꯇꯦꯠꯁꯤꯡꯗ ꯇꯨꯔꯤꯖꯝ ꯁꯦꯛꯇꯔ ꯍꯦꯟꯅ ꯆꯥꯎꯈꯠꯅꯅꯕꯒꯤ ꯄꯥꯟꯗꯝꯗ ꯁꯦꯝꯈꯤꯕ ꯇꯥꯁ꯭ꯛ ꯐꯣꯔꯁꯀꯤ ꯃꯔꯤꯁꯨꯕ ꯃꯤꯐꯝ ꯉꯔꯥꯡ ꯅ꯭ꯌꯨ ꯗꯦꯜꯂꯤꯗ ꯄꯥꯡꯊꯣꯛꯈ꯭ꯔꯦ꯫ ꯍꯤꯔꯝ ꯑꯁꯤꯒ ꯃꯔꯤ ꯂꯩꯅꯅ ꯑꯦꯖꯦꯟꯁꯤꯗꯒꯤ ꯐꯪꯕ ꯄꯥꯎ ꯑꯃꯅ ꯍꯥꯏ, Ministry of Development of North Eastern Region, ꯗꯣꯅꯔꯅ ꯁꯤꯟꯗꯨꯅ ꯄꯥꯡꯊꯣꯛꯈꯤꯕ ꯈꯟꯅ ꯅꯩꯅꯕꯒꯤ ꯃꯤꯐꯝ ꯑꯗꯨꯗ ꯅꯣꯔꯊ ꯏꯁ꯭ꯠꯀꯤ ꯁ꯭ꯇꯦꯠꯁꯤꯡ ꯑꯣꯏꯔꯤꯕ ꯑꯁꯥꯝ, ꯑꯔꯨꯅꯥꯆꯜ ꯄ꯭ꯔꯗꯦꯁ, ꯃꯦꯘꯥꯂꯌ, ꯃꯅꯤꯄꯨꯔ, ꯃꯤꯖꯣꯔꯥꯝ, ꯅꯥꯒꯥꯂꯦꯟꯗ, ꯁꯤꯛꯀꯤꯝ ꯑꯃꯗꯤ ꯇ꯭ꯔꯤꯄꯨꯔꯥꯒꯤ ꯑꯣꯐꯤꯁꯤꯌꯦꯜꯁꯤꯡꯅ ꯁꯔꯨꯛ ꯌꯥꯈꯤ꯫ ꯂꯣꯏꯅꯅ ꯃꯤꯐꯝ ꯑꯗꯨꯗ ꯅꯤꯇꯤ ꯑꯌꯣꯒ, Ministry of Civil Aviation, Ministry of Micro, Small and Medium Enterprises, Ministry of Textile, Ministry of Tourism, Ministry of Culture ꯑꯃꯗꯤ Ministry of Information and Broadcastingꯒꯤ ꯑꯣꯐꯤꯁꯤꯌꯦꯜꯁꯤꯡꯅ ꯁ꯭ꯇꯦꯛꯍꯣꯜꯗꯔꯁꯤꯡꯒꯤ ꯑꯣꯏꯅ ꯁꯔꯨꯛ ꯌꯥꯈꯤ꯫ ꯇꯥꯁ꯭ꯛ ꯐꯣꯔꯁꯀꯤ ꯃꯤꯐꯝ ꯑꯗꯨꯗ ꯅꯣꯔꯊ ꯏꯁ꯭ꯠ ꯁ꯭ꯇꯦꯠꯁꯤꯡ ꯇꯨꯔꯤꯖꯝ ꯁꯦꯛꯇꯔ ꯍꯦꯟꯅ ꯆꯥꯎꯈꯠꯅꯅꯕ ꯑꯃꯗꯤ ꯁꯁꯇꯦꯅꯦꯕꯜ ꯗꯤꯕꯂꯞꯃꯦꯟꯠ ꯄꯨꯔꯛꯅꯅꯕꯒꯤ ꯄꯥꯟꯗꯝꯗ ꯑꯦꯛꯁꯟ ꯄ꯭ꯂꯥꯟꯒ ꯂꯣꯏꯅꯅ ꯇꯣꯉꯥꯟ ꯇꯣꯉꯥꯟꯕ ꯊꯧꯔꯥꯡ ꯀꯌꯥꯒꯤ ꯃꯇꯥꯡꯗ ꯀꯨꯞꯅ ꯈꯟꯅ ꯅꯩꯅꯈꯤ꯫ ꯃꯁꯤꯗ ꯁ꯭ꯇꯦꯛꯍꯣꯜꯗꯔ ꯑꯃꯗꯤ ꯄ꯭ꯔꯥꯏꯚꯦꯠ ꯁ꯭ꯄꯦꯁꯇ ꯂꯩꯔꯤꯕꯁꯤꯡꯅ ꯂꯧꯒꯗꯕ ꯊꯧꯗꯥꯡꯁꯤꯡꯒꯤ ꯃꯔꯝꯗꯁꯨ ꯈꯟꯅꯈꯤ꯫ ꯄꯟꯕ ꯌꯥꯕꯗꯤ, ꯅꯣꯔꯊ ꯏꯁ꯭ꯠ ꯁ꯭ꯇꯦꯠꯁꯤꯡꯗ ꯇꯨꯔꯤꯖꯝ ꯁꯦꯛꯇꯔ ꯑꯁꯤ ꯍꯦꯟꯅ ꯆꯥꯎꯈꯠꯅꯅꯕꯒꯤꯗꯃꯛ ꯀꯨꯝꯖꯥ 2022ꯒꯤ ꯁꯦꯞꯇꯦꯝꯕꯔ ꯊꯥꯗ Ministry of Development of North Eastern Regionꯒꯤ ꯀꯟꯁꯜꯇꯦꯇꯤꯚ ꯀꯃꯤꯇꯤꯒꯤ ꯃꯤꯐꯝ ꯑꯃꯗ ꯇꯥꯁ꯭ꯛ ꯐꯣꯔꯁ ꯑꯃ ꯂꯤꯡꯅꯅꯕ ꯋꯥꯔꯦꯞ ꯂꯧꯈꯤ꯫ ꯋꯥꯔꯦꯞ ꯑꯗꯨꯒꯤ ꯃꯇꯨꯡ ꯏꯟꯅ, ꯃꯃꯥꯡ ꯆꯍꯤꯒꯤ ꯑꯣꯛꯇꯣꯕꯔꯒꯤ ꯇꯥꯡ 20 ꯃꯤꯅꯤꯁꯇ꯭ꯔꯤ ꯑꯣꯐ ꯗꯣꯅꯔꯒꯤ ꯃꯤꯠꯌꯦꯡ ꯃꯈꯥꯗ ꯁꯦꯝꯈꯤ꯫ ꯍꯥꯏꯔꯤꯕ ꯇꯥꯁ꯭ꯛ ꯐꯣꯔꯁ ꯑꯁꯤ ꯃꯔꯤ ꯂꯩꯅꯕ ꯃꯤꯅꯤꯁꯇ꯭ꯔꯤꯒꯤ ꯃꯤꯍꯨꯠ, ꯁ꯭ꯇꯦꯠ ꯒꯚꯔꯟꯃꯦꯟꯠ ꯑꯃꯗꯤ ꯁ꯭ꯇꯦꯛꯍꯣꯜꯗꯔꯁꯤꯡ ꯌꯥꯎꯅ ꯁꯦꯝꯕꯅꯤ꯫